ꯃꯤꯇꯤꯡꯒꯤ ꯅꯨꯃꯤꯠꯇꯨꯅꯤ꯫ ꯃꯈꯜ ꯁꯨꯅ ꯇꯤꯜꯂꯤ, ꯂꯌꯥꯝꯁꯨ ꯇꯤꯜꯂꯤ, ꯃꯁꯥ ꯃꯁꯥꯅ ꯍꯥꯏꯅꯤꯡꯕꯗꯨ ꯄꯨꯂꯞ ꯍꯥꯏꯍꯟꯗꯧꯔꯤꯕꯅꯤ꯫ ꯖꯣꯝꯔꯥꯖꯁꯨ ꯂꯦꯡꯁꯤꯜꯂꯛꯇꯨꯅ ꯃꯌꯥꯏ ꯇꯥꯡꯕꯜꯗꯨꯗ ꯐꯝꯂꯔꯤ꯫ ꯆꯦꯝꯄꯥꯛꯇꯣꯟꯅ ꯀꯣꯏꯆꯦꯟ ꯆꯦꯟꯗꯨꯅ ꯍꯣꯠꯅꯔꯤ꯫ ꯆꯦꯝꯄꯥꯛꯇꯣꯟꯅ, "ꯑꯁ, ꯉꯝꯗ꯭ꯔꯦꯗ, ꯈ꯭ꯋꯥꯡꯒꯁꯦ ꯀꯣꯟꯕꯗ ꯂꯣꯏꯔꯦ꯫ ꯍꯞꯇꯥ ꯈꯨꯗꯤꯡꯒꯤ ꯃꯤꯇꯤꯡ ꯀꯧꯕꯁꯤꯗꯤꯅꯦ, ꯃꯦꯟ ꯄꯥꯔꯠ ꯂꯧꯔꯤꯕ ꯑꯩꯗꯤ ꯋꯦꯠ ꯂꯣꯁ ꯑꯣꯏꯔꯦꯗ꯫" ꯖꯣꯝꯔꯥꯖꯅ, "ꯍꯩ, ꯀꯔꯤꯅꯣꯅꯦꯍꯦ ꯆꯦꯝꯄꯥꯛꯇꯣꯟ? ꯂꯣꯏꯗ꯭ꯔꯤꯕ꯭ꯔꯅꯦ? ꯃꯌꯥꯝ ꯉꯥꯏꯗꯅ ꯂꯩꯔꯦꯅꯦ ꯍꯩ꯫" "ꯍꯣꯏ, ꯍꯣꯏ, ꯂꯣꯏꯖꯔꯦ ꯏꯌꯥꯕ꯫ ꯉꯥꯏꯍꯥꯛꯇꯪꯗꯤ ꯉꯥꯏꯕꯤꯌꯣ꯫" ꯖꯣꯝꯔꯥꯖꯅ ꯑꯃꯨꯛ, "ꯍꯣꯏꯅꯦ, ꯍꯣꯏꯅꯦ꯫" ꯃꯌꯥꯝ ꯄꯨꯟꯗꯨꯅ ꯂꯥꯏꯔꯝꯂꯦꯟꯒꯤ ꯑꯋꯥꯠ ꯑꯄꯥ ꯇꯧꯔꯤꯕ ꯃꯑꯣꯡ ꯃꯇꯧꯁꯤꯡ ꯑꯗꯨ ꯈꯟꯅꯩ꯫ ꯃꯌꯥꯝꯒꯤ ꯃꯣꯠꯁꯨ ꯃꯊꯪ ꯃꯊꯪ ꯂꯧꯏ꯫ ꯖꯣꯝꯔꯥꯖꯅ, "ꯍꯩ, ꯆꯦꯝꯄꯥꯛꯇꯣꯟ, ꯅꯪꯒꯤꯗꯤ ꯀꯔꯤ ꯍꯥꯏꯅꯤꯡꯕ? ꯍꯥꯏꯌꯨ ꯇꯥꯁꯤ꯫" "ꯅꯅꯥꯏ ꯑꯩꯒꯤꯗꯤ ꯀꯔꯤꯃꯠꯇ ꯍꯥꯏꯅꯤꯡꯉꯥꯏ ꯂꯩꯖꯗꯦ꯫ ꯑꯗꯣ ꯋꯨꯐꯔ ꯑꯃꯇ ꯂꯩꯕꯤꯌꯨꯕ꯫" "ꯀꯔꯤꯅꯣ ꯋꯨꯐꯔ ꯍꯥꯏꯕꯣ?" "ꯏꯁꯩ ꯇꯥꯅꯕꯅꯦ ꯑꯩꯒ꯭ꯌꯥ꯫ ꯑꯗꯨꯗ ꯏꯁꯩꯒ ꯇꯥꯔꯗꯤ ꯈꯨꯅꯨꯡꯉꯥꯏ ꯑꯃ ꯇꯧꯗꯣꯏꯅꯤ, ꯊꯤꯟꯊꯔꯒꯕ꯫" "ꯀꯗꯥꯏꯗ ꯐꯪꯒꯦ ꯑꯗꯨꯗꯤ?" "ꯃꯤꯔꯝꯂꯦꯟꯗ ꯐꯪꯉꯦ ꯑꯩꯒ꯭ꯌꯥꯕꯣ꯫" "ꯐꯔꯦ, ꯐꯔꯦ꯫ ꯏꯆꯥꯁꯤꯡꯒꯤꯁꯨ ꯍꯪꯒꯦꯀꯣ, ꯃꯊꯪ ꯃꯊꯪ ꯂꯥꯛꯑꯣ꯫" ꯃꯆꯥꯅꯨꯄꯤ ꯈ꯭ꯋꯥꯏ ꯑꯍꯟ ꯇꯦꯖꯄꯇꯥ ꯆꯪꯉꯛꯏ꯫ ꯃꯁꯥꯒꯤ ꯑꯄꯥꯝꯕꯗꯨ ꯍꯥꯏꯔꯛꯏ꯫ ꯃꯌꯥꯝꯗꯒꯤ ꯏꯪ ꯇꯞꯄꯁꯤ ꯃꯆꯥ ꯑꯍꯟꯁꯤꯅꯤ꯫ ꯃꯄꯥꯅꯁꯨ ꯑꯁꯨꯛꯀꯤ ꯃꯇꯤꯛ ꯅꯨꯡꯁꯤꯅ ꯂꯨꯅ ꯇꯧꯖꯩ꯫ ꯃꯆꯥ ꯑꯍꯟꯅ ꯍꯥꯏꯗꯣꯔꯛꯄ, ꯉꯥꯡꯊꯣꯔꯛꯄꯁꯤ ꯃꯆꯪ ꯑꯣꯏꯕ ꯋꯥꯇ ꯉꯥꯡꯉꯤ꯫ ꯖꯣꯝꯔꯥꯖꯁꯨ ꯅꯣꯛꯐꯦꯠ ꯅꯣꯛꯐꯦꯠ ꯇꯥꯔꯤ꯫ ꯃꯊꯪ, ꯌꯥꯏꯃ ꯇꯤꯜꯍꯧ ꯄꯥꯏꯕꯤ ꯊꯣꯛꯂꯛꯇꯨꯅ ꯑꯄꯥꯝꯕ ꯐꯣꯡꯗꯣꯛꯏ꯫ ꯇꯤꯜꯍꯧ ꯄꯥꯏꯕꯤꯅ, "ꯄꯥꯕꯨꯡꯁ, ꯑꯩꯒꯤꯗꯤ ꯀꯩꯝꯇ ꯍꯥꯏꯖꯔꯣꯏ, ꯇꯔꯪ ꯄꯥꯎ ꯐꯖꯕ ꯑꯝꯇ ꯂꯩꯕꯤꯌꯣ꯫" ꯖꯣꯝꯔꯥꯖꯅ ꯑꯃꯨꯛ, "ꯏꯄꯥꯒꯤ ꯌꯥꯏꯃ, ꯅꯪꯁꯤꯅ ꯀꯔꯝ ꯀꯥꯟꯗ ꯒ꯭ꯌꯥꯟ ꯇꯥꯗꯣꯏꯅꯣ? ꯅꯨꯄꯥ ꯑꯣꯏꯔꯗꯤ ꯐꯩ, ꯅꯪꯕꯨ ꯅꯨꯄꯤꯅꯤꯅꯦ ꯍꯩ꯫" "ꯍꯣꯏꯕ, ꯄꯥꯕꯨꯡ, ꯇꯥꯔꯁꯤꯗꯤ꯫" ꯃꯊꯪ ꯑꯃꯨꯛ ꯃꯆꯥꯅꯨꯄꯤ ꯑꯇꯣꯟꯕꯤ ꯏꯉꯥꯎ ꯉꯥꯎꯕꯤꯗꯨꯅꯤ꯫ ꯍꯥꯏꯅꯕꯗꯨꯅꯤ, ꯃꯆꯥ ꯂꯣꯏꯅꯃꯛ ꯅꯨꯡꯁꯤ, ꯑꯗꯨꯕꯨ ꯑꯇꯣꯟ ꯑꯇꯥꯁꯤꯅ ꯍꯦꯜꯂꯤꯗꯨꯅꯤ꯫ ꯃꯈꯥꯗ ꯃꯧꯄ꯭ꯋꯥ ꯑꯃ ꯂꯩꯔꯁꯨ ꯑꯁꯨꯛꯀꯤ ꯃꯇꯤꯛ ꯀꯦꯅ ꯂꯩꯕꯤꯅꯤ꯫ ꯃꯁꯛ ꯃꯇꯧꯗ ꯂꯝ ꯌꯧꯕꯤ ꯃꯆꯥꯅꯤ꯫ ꯂꯥꯏꯔꯝꯂꯦꯟꯁꯤꯗ ꯃꯆꯥꯅꯨꯄꯤ ꯑꯇꯣꯟꯕꯤꯃꯨꯛ ꯐꯖꯕ ꯂꯩꯇ꯭ꯔꯤ꯫ ꯁꯑꯣꯡ ꯁꯥꯗꯥꯗ ꯅꯨꯄꯤ ꯑꯃꯒꯤ ꯆꯞ ꯆꯥꯕ ꯃꯒꯨꯟꯅꯤ꯫ ꯅꯥꯇꯣꯟ ꯁꯨꯃꯥꯡꯒꯤ ꯑꯣꯏ ꯊꯪꯕꯗ ꯊꯨꯡꯂꯤꯕ ꯁꯝꯕ꯭ꯔꯨꯗꯨꯅ ꯍꯦꯟꯅ ꯃꯒꯨꯟ ꯍꯥꯞꯄꯤꯅꯤ꯫ ꯆꯟꯗꯝꯁꯅꯤ ꯃꯈꯨꯠꯇ ꯆꯦ ꯑꯃ ꯄꯥꯏꯔꯤꯗꯨ ꯍꯥꯏ ꯍꯥꯏꯗꯅ ꯆꯪꯉꯛꯏ꯫ ꯃꯇꯧꯗꯨ ꯎꯕꯗ ꯂꯩꯔꯤꯕ ꯄꯨꯝꯅꯃꯛ ꯅꯣꯛꯏ꯫ ꯃꯄꯥ ꯏꯕꯨꯡꯉꯣꯁꯨ ꯈꯪꯏ, ꯃꯆꯥꯅꯨꯄꯤꯗꯨ ꯃꯉꯥꯎ ꯌꯥꯝ ꯊꯤꯕꯅꯤ, ꯖꯨꯠ ꯆꯥꯕ ꯋꯥꯍꯩꯗꯤ ꯍꯥꯏꯔꯛꯂꯔꯣꯏ ꯍꯥꯏꯕ꯫ ꯃꯄꯥꯒꯤ ꯃꯅꯥꯛꯇ ꯌꯧꯕꯒ ꯄꯨꯔꯛꯂꯤꯕ ꯆꯦꯗꯨ ꯁꯠ ꯍꯥꯡꯗꯣꯛꯏ꯫ ꯂꯤꯁ ꯑꯗꯨ ꯐꯖꯅ ꯁꯦꯝꯈ꯭ꯔꯦ, ꯈꯣꯡꯗꯣꯟ ꯐꯥꯎꯕ ꯌꯧꯒꯦ ꯇꯧꯏ ꯆꯦ ꯑꯗꯨꯅ꯫ ꯆꯦꯝꯄꯥꯛꯅ, "ꯏꯃꯥꯏ ꯄꯦꯝꯃ, ꯃꯊꯪꯒꯤ ꯃꯤꯇꯤꯡꯒꯤ ꯍꯥꯏꯅꯕ ꯂꯩꯔꯤꯕ꯭ꯔꯣ, ꯆꯅꯝ?" ꯆꯟꯗꯝꯁꯤꯅꯤꯅ ꯑꯃꯨꯛ, "ꯁꯤꯐꯥꯎ ꯋꯥꯠꯂꯤꯕꯅꯤ, ꯆꯦꯝꯄꯥꯛ꯫" "ꯍꯩꯃꯥ, ꯏꯆꯥ ꯊꯣꯏꯕꯤ, ꯅꯊꯛꯀꯤ ꯑꯍꯟꯗꯅꯦ ꯑꯗꯨꯃꯥꯏꯅ ꯃꯤꯡ ꯀꯧꯅꯨꯅꯦꯍꯦ꯫" "ꯌꯥꯗꯕ ꯑꯃ ꯂꯩꯕꯩꯅꯦ, ꯑꯥꯕꯣꯖꯤ꯫" "ꯑꯦ, ꯀꯩꯅꯣ ꯍꯧꯖꯤꯛꯀꯤ ꯂꯣꯟꯗ꯭ꯔꯩꯗꯨꯗꯤ ꯑꯃꯨꯛꯐꯥꯎ ꯇꯥꯗ꯭ꯔꯤꯅꯦ?" "ꯑꯅꯧꯕꯅꯦ, ꯀꯣꯔꯤꯌꯥꯟ ꯃꯔꯣꯜꯅꯤ꯫ ꯁꯔꯥꯡꯉꯦ, ꯍꯤꯍꯤ꯫" ꯂꯐꯣꯏꯅ ꯑꯃꯨꯛ, "ꯑꯦ, ꯅꯪ ꯍꯥꯏꯗꯣ ꯑꯩꯉꯣꯟꯗꯔꯣ, ꯆꯅꯝ?" "ꯀꯔꯤ? ꯅꯪꯗꯗꯤ ꯀꯩꯗꯧꯕꯩ ꯍꯥꯏꯗꯣꯏꯕ? ꯍꯥ? ꯅꯁꯛꯇꯨꯒ, ꯂꯐꯣꯏ!" ꯖꯣꯝꯔꯥꯖꯅ ꯑꯃꯨꯛ, "ꯉꯥꯏꯈꯣ, ꯉꯥꯏꯈꯣ, ꯈꯠꯅꯔꯛꯀꯅꯨ꯫ ꯀꯩꯒꯤꯅꯣ ꯅꯪꯅ ꯆꯦꯝꯄꯥꯛꯇꯣꯟꯗ ꯃꯤꯡ ꯀꯧꯔꯤꯗꯤ?" "ꯌꯥꯗꯕꯩꯅꯦ ꯃꯤ꯫ ꯑꯁ, ꯍꯪꯈ꯭ꯔꯦꯍꯦ ꯑꯋꯣꯏꯕ꯫" "ꯍꯥꯏꯌꯨꯗꯅ꯫ ꯑꯩꯅꯅꯦ ꯊꯣꯛ ꯂꯥꯎꯅ ꯍꯥꯏꯗꯣꯛꯑꯗꯤ ꯏꯆꯣꯞ ꯆꯣꯞꯅꯕ ꯃꯤ ꯌꯥꯎꯅꯤꯁꯦ꯫ ꯍꯥꯏꯌꯨ, ꯍꯥꯏꯌꯨ, ꯃꯔꯤꯛ ꯆꯨꯝꯃꯨ꯫" "ꯑꯁꯤꯒꯤ ꯂꯐꯣꯏ ꯍꯥꯏꯕ ꯃꯅꯕꯣꯜ ꯀꯥꯝꯕ ꯅꯨꯄꯥꯁꯤꯅꯅꯦ ꯑꯩꯁꯦ ꯀꯣꯏꯇꯥꯟ ꯇꯥꯟꯅꯕ, ꯑꯗꯨꯏ ꯃꯄꯥꯁꯤꯁꯨꯅꯦ ꯅꯨꯡꯁꯤꯗꯕ꯫" ꯖꯣꯝꯔꯥꯖꯅ ꯑꯃꯨꯛ, "ꯍꯥ ꯍꯥ ꯍꯥ, ꯀꯔꯤꯑꯕ? ꯍꯩ, ꯂꯐꯣꯏ, ꯅꯪꯕꯨ ꯆꯅꯝꯅ ꯍꯥꯏꯔꯤꯁꯦ ꯆꯨꯝꯕ꯭ꯔꯅꯦꯍꯦ?" "ꯆꯨꯝꯂꯤ ꯆꯨꯝꯂꯤ ꯇꯧꯏ ꯑꯩꯒꯤ ꯑꯥꯕꯨ꯫" "ꯌꯥꯏ, ꯌꯥꯏ, ꯆꯨꯝꯍꯟꯕꯅ ꯐꯩꯀꯣ, ꯐꯩ ꯍꯥꯏꯁꯤꯅꯤ꯫" ꯂꯐꯣꯏꯅ ꯑꯃꯨꯛ, "ꯂꯨꯐꯨ ꯂꯨꯐꯨ ꯇꯧꯋꯦꯅ ꯎꯕꯗ ꯑꯩꯒꯤ꯫" ꯆꯦꯝꯄꯥꯛꯅ ꯑꯃꯨꯛ, "ꯏꯀꯥꯏꯕꯒꯤ ꯁꯤꯡꯂꯤ ꯍꯣꯔꯕ꯭ꯔꯣ, ꯏꯆꯥꯕꯣ?" ꯆꯅꯝꯅ ꯑꯃꯨꯛ, "ꯀꯔꯤꯅꯣ ꯑꯕꯣꯖꯤ? ꯆꯨꯝꯍꯟꯕꯒ ꯌꯥꯔꯣꯏꯀꯣ꯫ ꯑꯁꯤ ꯅꯨꯄꯥꯁꯦ ꯑꯩ ꯍꯩꯅꯗꯦ꯫ ꯑꯩꯒꯤ ꯃꯆꯤꯡ ꯂꯥꯛꯄꯗ ꯃꯁꯤ ꯐꯣꯂꯥ ꯇꯧꯔꯒ ꯆꯥꯊꯣꯛꯇꯣꯏꯅꯤ꯫ ꯆꯥꯕꯤꯔꯣꯍꯦ ꯉꯝꯃꯗꯤ꯫" ꯆꯅꯝꯅ ꯑꯃꯨꯛ, "ꯆꯣꯡꯁꯤꯜꯂꯛꯀꯅꯣ, ꯑꯣꯏ ꯌꯦꯠ ꯆꯪꯗꯅ, ꯌꯦꯡꯅꯤꯡꯗꯦꯀꯣ꯫" "ꯍꯩ, ꯌꯥꯔꯦ, ꯌꯥꯔꯦ, ꯃꯇꯝꯁꯦ ꯊꯦꯡꯖꯤꯜꯂꯛꯑꯦ꯫ ꯅꯪꯅ ꯍꯥꯏꯗꯧꯗꯣ ꯍꯥꯏꯔꯣ꯫" ꯂꯤꯁꯇꯨ ꯑꯃꯨꯛ ꯊꯥꯡꯒꯠꯇꯨꯅ ꯃꯊꯪ ꯃꯊꯪ ꯍꯥꯏ꯫ ꯏꯔꯣꯏ ꯂꯣꯏꯕꯗ ꯃꯄꯥꯗ ꯀꯤꯔꯨꯛ ꯀꯤꯔꯨꯛꯇꯨ ꯌꯦꯡꯉꯤ꯫ ꯊꯧꯅꯥ ꯄꯨꯝꯕ ꯈꯣꯝꯖꯤꯜꯂꯒ ꯍꯥꯏꯔꯛꯏ꯫ ꯆꯅꯝꯅ, "ꯑꯕꯣꯖꯤ, ꯑꯩꯕꯨ ꯃꯤꯔꯝꯂꯦꯟ ꯀꯣꯔꯤꯌꯥꯗ ꯁꯥꯌꯣꯟ ꯑꯃꯨꯛꯇꯗꯤ ꯇꯧꯍꯟꯕꯤꯌꯨ꯫" ꯖꯣꯝꯔꯥꯖꯅ, "ꯀꯔꯤꯑꯕ? ꯀꯣꯔꯤꯌꯥꯗ ꯁꯥꯌꯣꯟ ꯇꯧꯍꯟꯕꯤꯌꯨ ꯍꯥꯏꯕ꯫ ꯀꯩꯗꯧꯔꯨꯗꯣꯏꯕ ꯅꯪꯅ ꯀꯣꯔꯤꯌꯥꯗꯨꯗꯗꯤ? ꯅꯌꯥ ꯅꯨꯄꯥꯗꯣ ꯀꯣꯔꯤꯌꯥꯗꯩꯅꯦ ꯍꯥꯏꯕ꯫ ꯋꯥꯊꯤ ꯉꯥꯡꯅꯨ ꯆꯅꯝ꯫ ꯑꯗꯨꯏ ꯁꯔꯨꯛꯅꯦ, ꯃꯤꯔꯝꯂꯦꯟ ꯃꯅꯤꯄꯨꯔꯗ ꯅꯅꯦ ꯑꯌꯥꯡ ꯂꯩꯃꯒꯤ ꯃꯅꯥꯛꯇ ꯑꯣꯏꯅ ꯁꯥꯌꯣꯟ ꯇꯧꯔꯨꯆꯣ꯫ ꯇꯜꯂꯤ, ꯉꯝꯃꯔꯣꯏ, ꯄꯥꯝꯗꯦ꯫ ꯃꯁꯛ ꯐꯖꯕ, ꯑꯣꯄꯥ ꯃꯥꯟꯕ ꯑꯃꯠꯇ ꯂꯩꯔꯝꯃꯣꯏ꯫ ꯖꯣꯝꯔꯥꯖꯅ ꯑꯃꯨꯛ, ꯀꯣꯟꯅ ꯈꯟꯅꯔꯁꯤꯀꯣ ꯑꯗꯨꯗꯤ꯫ ꯑꯁ, ꯑꯃꯨꯛꯇꯗꯤ ꯌꯥꯕꯤꯌꯨꯕ, ꯄꯟꯊꯧ ꯑꯄꯣꯛꯄ꯫ ꯅꯆꯥꯅ ꯆꯤꯡꯒꯣꯏꯖꯔꯤꯕ ꯌꯥꯋꯥꯁꯦ ꯑꯃꯨꯛꯇꯗꯤ ꯈꯟꯊꯕꯤꯌꯨ꯫ ꯀꯩꯗꯧꯕꯒꯦ? ꯂꯥꯏꯔꯝꯂꯦꯟꯁꯤꯗ ꯁꯨꯡꯖꯤꯜꯂꯒ ꯂꯩꯕꯗ ꯅꯆꯥ ꯋꯥꯔꯦ꯫ ꯑꯗꯨꯅ ꯑꯅꯧꯕ ꯃꯐꯝꯗ ꯆꯠꯇꯨꯅ ꯄꯨꯟꯁꯤꯒꯤ ꯃꯍꯥꯎ ꯇꯪꯖꯔꯨꯒꯦ꯫ ꯖꯣꯝꯔꯥꯖꯅ ꯑꯃꯨꯛ, ꯍꯩꯈ꯭ꯔꯦꯗꯀꯣ, ꯏꯆꯥꯗꯤ ꯃꯄꯥ ꯁꯨꯝꯕ꯫ ꯍꯩ, ꯌꯦꯡꯅꯤꯡꯗꯦ꯫ ꯅꯃꯥ ꯃꯥꯜꯂꯛꯏ꯫ ꯅꯪꯀꯣ ꯅꯪ꯫ ꯑꯅꯧ ꯑꯅꯧꯕ ꯐꯖꯔꯕ ꯃꯐꯝ ꯀꯌꯥ ꯑꯃ ꯇꯦꯁ ꯇꯧꯖꯔꯨꯒꯦ ꯄꯟꯊꯧ꯫ ꯌꯥꯋꯥ ꯐꯤꯒꯩ ꯁꯦꯡꯕꯤꯌꯨꯗꯣ, ꯅꯃꯣꯝ ꯂꯥꯡꯂꯦꯟ ꯑꯇꯣꯝꯕꯤꯗ꯫ ꯅꯨꯡꯉꯥꯏꯈꯤꯗ꯭ꯔꯦꯗ ꯆꯅꯝ꯫ ꯀꯔꯤꯒꯨꯝꯕ ꯄꯟꯊꯧꯅ ꯌꯥꯕꯤꯗ꯭ꯔꯕꯗꯤ, ꯉꯁꯤ ꯍꯥꯏꯕ ꯅꯨꯃꯤꯠꯁꯤꯗꯒꯤ ꯅꯆꯥ ꯀꯣꯔꯤꯌꯥ ꯗ꯭ꯔꯃꯥ ꯌꯦꯡꯈ꯭ꯔꯔꯣꯏ꯫ ꯑꯃꯨꯛ ꯍꯟꯅ ꯃꯤꯠꯌꯦꯡ ꯁꯥꯟꯈ꯭ꯔꯔꯣꯏ꯫ ꯆꯠꯆꯔꯒꯦ, ꯒꯨꯗ ꯕꯥꯏ꯫ ꯍꯥꯏ, ꯉꯥꯏꯈꯣꯅꯦꯍꯦ, ꯏꯄꯥ ꯈꯟꯈꯤꯒꯦ꯫ ꯅꯪꯁꯤꯅꯅꯦ, ꯍꯨꯠ ꯐꯦꯠꯇ ꯅꯃꯥꯒꯤ ꯖꯤꯟ ꯑꯣꯏꯅ ꯄꯨꯂꯞ ꯍꯥꯏꯖꯤꯜꯂꯦ ꯇꯧꯔꯤꯁꯦ꯫ ꯂꯤꯌꯥꯏꯃꯅ, ꯑꯩꯒꯤ ꯃꯣꯠ ꯑꯃꯇꯪ ꯄꯤꯖꯒꯦꯗꯣ ꯂꯩꯕꯥꯛꯁꯤꯒꯤ ꯃꯄꯨ꯫ ꯍꯥꯏꯌꯨ ꯇꯥꯁꯤ꯫ ꯏꯃꯣꯝꯅ ꯍꯥꯏꯔꯤꯕ ꯋꯥꯁꯦ ꯑꯩꯍꯥꯛꯁꯨ ꯌꯥꯖꯩꯗꯣ꯫ ꯁ꯭ꯋꯥꯏꯗ ꯁꯨꯝ ꯂꯩꯗꯣꯏ ꯁꯔꯨꯛ ꯁꯥꯌꯣꯟ ꯇꯧ ꯇꯧꯗꯨꯅ ꯃꯐꯝ ꯈꯨꯗꯤꯡꯒꯤ ꯍꯋꯥ ꯅꯨꯡꯁꯤꯠ ꯆꯥꯔꯨꯕꯁꯨ ꯐꯩ ꯍꯥꯏꯅ ꯈꯟꯖꯔꯤꯕ꯫ ꯆꯨꯝꯃꯤ꯫ ꯈꯟꯅꯁꯤ꯫ ꯆꯅꯝꯅ, ꯑꯗꯨꯅꯦꯕ ꯑꯩꯅ ꯍꯥꯏꯕ ꯋꯥꯕꯨ ꯁꯣꯏꯔꯕ꯭ꯔꯣ? ꯖꯣꯝꯔꯥꯖꯅ ꯑꯃꯨꯛ, ꯍꯧꯖꯤꯛꯀꯤ ꯂꯣꯟꯗꯨꯗꯤ ꯀꯗꯥꯏ ꯃꯥꯡꯈ꯭ꯔꯦ? ꯃꯇꯥꯡ ꯃꯇꯥꯡꯒꯤꯅꯤꯗ, ꯑꯕꯣꯖꯤ꯫ ꯐꯔꯦ, ꯐꯔꯦ, ꯁ꯭ꯋꯥꯏꯗ ꯂꯣꯏꯁꯤꯜꯂꯁꯤ ꯃꯤꯇꯤꯡꯁꯤ꯫ ꯃꯊꯪꯗ ꯑꯃꯨꯛ ꯈꯟꯅꯔꯁꯤꯀꯣ꯫ ꯃꯥꯏꯊꯧ ꯃꯀꯥ ꯂꯥꯝꯃꯤ ꯀꯣꯔꯤꯌꯥꯗ ꯆꯠꯄ ꯐꯪꯗꯧꯔꯦ ꯈꯟꯕꯗ ꯃꯁꯥꯗꯨ ꯂꯩꯇꯥꯗ꯭ꯔꯦ꯫ ꯆꯔꯥꯡꯅꯔꯤ꯫ ꯃꯥꯒꯤ ꯑꯣꯄꯥꯗꯨ ꯎꯅꯤ ꯈꯟꯕꯗ ꯃꯨꯠ ꯁꯥꯒꯠ ꯁꯥꯒꯠꯇꯅ ꯊꯣꯛꯂꯛꯄꯗ ꯂꯐꯣꯏꯅ ꯇꯥꯟꯅꯔꯦ꯫ ꯆꯅꯝ! ꯍꯣ ꯆꯅꯝ! ꯑꯁ, ꯕꯤꯠꯀ ꯂꯣꯏ ꯇꯦꯛꯏꯍꯦ꯫ ꯀꯔꯤꯅꯣ ꯈꯪꯗꯦ, ꯁꯨꯝ ꯆꯅꯞꯅꯔꯒ ꯂꯩꯌꯦꯕ꯫ ꯂꯐꯣꯏꯅ ꯑꯃꯨꯛ, ꯇꯥꯗ꯭ꯔꯕꯣ ꯆꯅꯝ? ꯀꯩꯅꯣ? ꯅꯪꯅ ꯃꯤꯔꯝꯂꯦꯟꯒ ꯆꯠꯀꯅꯤ ꯍꯥꯏꯕꯗꯣ ꯆꯠꯂꯣꯕ, ꯑꯗꯣ ꯑꯩꯁꯨ ꯌꯥꯎꯒꯦꯕ꯫" "ꯀꯔꯤꯑꯕ?" "ꯑꯩꯁꯨ ꯌꯥꯎꯒꯦꯕ꯫ ꯑꯩ ꯑꯩꯒ꯭ꯌꯥꯗ ꯍꯥꯏꯅꯒꯦꯕ, ꯅꯪ ꯁꯦꯟꯅꯅꯕ ꯑꯣꯏꯅ꯫ ꯆꯠꯂꯣ, ꯆꯌꯦꯠꯅꯔꯛꯀꯅꯨꯀꯣ ꯅꯪ꯫" ꯂꯐꯣꯏꯅ ꯑꯃꯨꯛ, "ꯌꯥꯎꯒꯦꯗ꯫ ꯅꯪꯕꯨ ꯅꯊꯟꯗ ꯌꯥꯔꯣꯏꯗ꯫ ꯃꯅꯤꯄꯨꯔꯗ ꯑꯣꯏꯔꯗꯤ ꯏꯅꯦ ꯂꯩꯕꯅꯤꯅ ꯐꯩ, ꯀꯣꯔꯤꯌꯥꯗꯗꯤ ꯀꯅꯥꯁꯨ ꯂꯩꯇꯦꯕ꯫" "ꯇꯥꯅꯤꯡꯗꯦꯀꯣ, ꯏꯊꯟꯗ ꯑꯗꯨꯝ ꯆꯠꯀꯦ, ꯋꯥꯊꯤ ꯇꯧꯔꯛꯀꯅꯨ꯫" ꯂꯐꯣꯏꯅ ꯑꯃꯨꯛ, "ꯑꯩ ꯅꯪ ꯅꯨꯡꯁꯤꯌꯦ, ꯅꯪ ꯎꯗ꯭ꯔꯗꯤ ꯂꯩ ꯉꯝꯃꯣꯏꯕ꯫" ꯃꯆꯤꯟꯒꯗꯨ ꯄꯦꯔꯤ ꯄꯦꯔꯤ ꯂꯐꯣꯏꯗꯨ ꯃꯅꯞꯀ ꯊꯨꯠ ꯊꯨꯠ ꯆꯦꯛ ꯆꯤꯡꯈꯠꯂꯤ꯫ ꯆꯅꯝꯅ, "ꯑꯦ, ꯀꯞꯄꯤꯅꯦ꯫ ꯃꯁꯤ ꯅꯨꯄꯤ ꯑꯣꯏꯅ ꯄꯣꯛꯇꯧꯖꯥꯠꯅꯤ꯫ ꯀꯥꯏꯗꯅꯣꯝ ꯁꯩꯍꯧꯔꯦ ꯅꯪ꯫" "ꯐꯥꯒꯤ ꯅꯠꯇꯦ, ꯑꯩ ꯌꯥꯎꯒꯦꯕ꯫" "ꯌꯥꯔꯣꯏ ꯍꯥꯏꯕꯅꯤꯀꯣ꯫ ꯑꯩ ꯅꯪ ꯄꯥꯝꯗꯦ꯫ ꯄꯥꯝꯗ꯭ꯔꯁꯨ ꯌꯥꯏ꯫ ꯅꯨꯡꯗꯤ ꯅꯨꯡꯁꯤꯕꯤꯌꯣꯕ꯫ ꯅꯪꯒꯤꯗꯃꯛꯇ ꯑꯩ ꯂꯦꯡꯗꯅ ꯂꯩꯖꯔꯤ꯫" "ꯁꯩꯇ ꯑꯋꯣꯏꯕ, ꯑꯩꯗꯤꯅꯦꯀꯣ, ꯃꯨꯠꯀꯁꯦ ꯀꯥꯏꯗꯅꯣꯝ ꯄꯩꯈ꯭ꯔꯦ꯫" ꯂꯐꯣꯏꯅ ꯑꯃꯨꯛ, "ꯑꯩꯕꯨ ꯁꯛ ꯊꯤꯕ꯭ꯔꯣ? ꯑꯩꯕꯨ ꯌꯥꯝ ꯐꯠꯇꯕ꯭ꯔꯕ? ꯅꯪꯅꯗꯤ ꯁꯨꯡꯌꯥ ꯌꯥꯗꯦ꯫ ꯃꯤ ꯑꯇꯩ ꯂꯥꯏ ꯅꯨꯄꯤꯁꯤꯡꯅꯗꯤ ꯀꯣꯏꯇꯥꯟ ꯇꯥꯟꯅꯔꯛꯏ, ꯅꯪꯅꯗꯤ ꯁꯨꯡꯇꯥꯟ ꯇꯥꯟꯅꯔꯛꯇꯦ꯫" ꯆꯅꯝꯅ ꯑꯃꯨꯛ, "ꯇꯥꯟꯅꯔꯛꯏꯕ ꯃꯌꯥꯝꯗꯨꯒꯅꯦ ꯑꯣꯟꯁꯤꯟꯅꯔꯒ ꯂꯩꯌꯨ꯫ ꯑꯩꯉꯣꯟꯗ ꯃꯤꯠꯌꯦꯡ ꯀ꯭ꯔꯣꯁ ꯇꯧꯔꯛꯀꯅꯨ꯫" "ꯑꯗꯨ ꯌꯥꯎꯗ꯫" "ꯌꯥꯔꯣꯏꯗꯤ ꯌꯥꯔꯔꯣꯏ꯫ ꯂꯩꯍꯧꯔꯣ꯫ ꯑꯩ ꯃꯇꯨꯡ ꯁꯨꯝ ꯏꯟꯅꯩ꯫ ꯀꯔꯤ ꯅꯨꯄꯥꯅꯣꯅꯦ ꯁꯤꯕꯣ?" ꯂꯐꯣꯏꯅ, "ꯅꯪꯅ ꯍꯥꯏꯕ ꯈꯨꯗꯤꯡ ꯏꯟꯒꯦꯅ ꯏꯟꯅꯔꯤꯅꯦ꯫" ꯑꯁꯤ ꯍꯥꯏꯔꯒ ꯃꯈꯥꯗ ꯐꯝꯊꯔꯒ ꯀꯞꯄꯤ꯫ "ꯍꯣ ꯏꯃꯥ, ꯐ꯭ꯌꯨꯆꯔ ꯅꯃꯧ ꯅꯨꯄꯤꯁꯦ ꯑꯩꯗ ꯌꯥꯎ ꯌꯥꯗ꯭ꯔꯦ꯫ ꯑꯃꯨꯛꯇ ꯊꯦꯝꯕꯤꯌꯣ꯫" ꯆꯅꯝꯅ ꯑꯃꯨꯛ, "ꯇꯥꯅꯤꯡꯗꯦꯗ ꯂꯐꯣꯏ꯫ ꯐꯔꯦ, ꯅꯪꯅ ꯌꯥꯗ꯭ꯔꯕꯅꯤꯅ ꯌꯥꯎꯕꯤꯔꯣꯏ꯫ ꯑꯗꯨꯕꯨ ꯄ꯭ꯔꯣꯃꯤꯁ ꯇꯧꯅꯁꯤ꯫" "ꯀꯩ ꯄ꯭ꯔꯣꯃꯤꯁꯅꯣ?" "ꯅꯪꯅ ꯃꯤꯔꯝꯂꯦꯟꯗ ꯆꯠꯈꯤꯕ ꯅꯨꯃꯤꯠꯇꯨꯗꯒꯤ ꯑꯩꯒ ꯑꯗꯨꯝ ꯐꯣꯟꯗ ꯋꯥꯔꯤ ꯁꯥꯕꯒꯤ ꯑꯌꯥꯕ ꯄꯤꯌꯨ꯫" "ꯃꯁꯤ ꯌꯥꯝ ꯇꯥꯇꯤ ꯍꯩꯅꯦ꯫ ꯅꯨꯡꯉꯥꯏꯅꯤ ꯅꯪ꯫ ꯅꯪꯅꯗꯤ ꯍꯦꯜꯍꯜꯂꯣꯏꯗꯅ꯫" ꯆꯅꯝꯅ, "ꯍꯣꯏꯁꯦ, ꯍꯣꯏꯁꯦ, ꯌꯥꯔꯦ꯫ ꯍꯔꯥꯎꯍꯧꯔꯣꯀꯣ꯫ ꯕꯥꯏ꯫" ꯂꯐꯣꯏꯅ, "ꯇꯁ! ꯀꯝꯗꯧꯏ? ꯄꯥꯜꯂꯦꯗꯅ ꯇꯦꯟꯖꯩꯁꯦ꯫ ꯁꯤꯗꯩꯗꯤ ꯁꯨꯝ ꯅꯨꯡꯁꯤꯔꯛꯑꯅꯤ꯫" ꯑꯈꯥꯛꯂꯩꯃꯅ, "ꯑꯩꯒ꯭ꯌꯥ, ꯍꯣ ꯑꯩꯒ꯭ꯌꯥꯎ꯫" ꯖꯣꯝꯔꯥꯖꯅ, "ꯀꯩꯗꯧꯔꯒꯦꯅꯦꯍꯦ ꯑꯈꯥꯛꯂꯩꯃ? ꯉꯁꯤꯗꯤ ꯈꯥꯛꯂꯛꯇꯦ, ꯀꯦꯊꯔꯒ ꯀꯧꯔꯛꯏꯗ꯫" "ꯍꯣ, ꯋꯥ ꯑꯃꯇ ꯇꯥꯟꯅꯁꯦꯅ ꯀꯧꯖꯕꯅꯦ꯫" ꯀꯔꯤ ꯋꯥꯅꯣꯅꯦ? ꯀꯤꯗꯨꯝ ꯀꯤꯔꯦꯗ ꯅꯣꯏ ꯃꯌꯥꯝꯒꯤ ꯋꯥꯁꯦ ꯇꯥꯕꯗ꯫ ꯍꯧꯔꯛꯑꯗꯧꯅꯤ꯫ ꯖꯣꯝꯔꯥꯖꯅ ꯑꯃꯨꯛ, "ꯄꯩꯕꯤ ꯁꯅꯥ, ꯀꯔꯤꯅꯣ ꯍꯥꯏꯔꯣꯁꯦ꯫ ꯍꯌꯦꯡꯗꯤ ꯄ꯭ꯔꯣꯒ꯭ꯔꯥꯝ ꯂꯩ ꯑꯌꯨꯛꯇꯒꯤ꯫ ꯉꯁꯥꯏꯅ ꯀꯣꯜ ꯇꯧꯔꯛꯂꯝꯃꯕꯅꯦ ꯅꯆꯦꯅ꯫" "ꯍꯣꯏ ꯕꯥ, ꯑꯩꯁꯨ ꯈꯪꯉꯤ꯫ ꯑꯩꯈꯣꯏ ꯆꯅꯝꯒꯤ ꯋꯥꯗꯣ ꯈꯟꯅꯁꯦ ꯇꯧꯕꯅꯦ꯫" "ꯍꯣꯏꯅꯦꯍꯦ, ꯑꯩꯗꯤ ꯚꯥꯞꯄꯨ ꯑꯣꯏꯔꯨꯗꯦ꯫ ꯀꯝꯗꯧꯁꯤꯒꯦ? ꯍꯦꯛ ꯌꯥꯗꯕꯗ ꯃꯥ ꯁꯥꯎꯗꯧꯔꯤꯕꯅꯤ꯫" "ꯍꯣ, ꯑꯩꯒꯤꯗꯤ ꯏꯆꯥꯅ ꯍꯥꯏꯔꯤꯕ ꯋꯥꯗꯣ ꯐꯩ ꯈꯟꯖꯩ꯫" "ꯍꯣꯏꯅꯦꯍꯦ, ꯐꯩ꯫ ꯑꯗꯨꯕꯨ ꯀꯣꯔꯤꯌꯥꯗꯨꯗꯤ ꯂꯥꯞꯇ꯭ꯔꯣ?" "ꯂꯥꯞꯀꯦꯔꯥ ꯂꯥꯞꯄꯣꯏꯔꯥ ꯑꯗꯨꯝ ꯌꯥꯍꯟꯕꯤꯌꯨꯁꯦ ꯑꯩꯒꯤ꯫" "ꯅꯆꯥꯅꯨꯄꯤꯅ ꯈꯨꯖꯤꯟꯅ ꯁꯤꯛꯂꯛꯄ꯭ꯔꯣ ꯅꯪꯉꯣꯟꯗ? ꯃꯔꯣꯜꯗꯨ ꯅꯆꯥꯒꯤ ꯋꯥ ꯃꯥꯟꯕ ꯑꯃ ꯏꯌꯥꯎ ꯌꯥꯎꯏꯗ꯫" ꯍꯧꯔꯛꯂꯦ ꯀꯔꯦꯝꯅꯕꯤꯁꯦ꯫ "ꯑꯁꯦꯡꯕꯗꯣ ꯍꯥꯏꯖꯕꯩ ꯋꯥꯅꯤ꯫" "ꯐꯔꯦ, ꯐꯔꯦ, ꯑꯗꯨꯗꯤ ꯅꯣꯏꯁꯨ ꯌꯥꯔꯕꯅꯤꯅ꯫ ꯃꯤꯔꯝꯂꯦꯟꯒꯤ ꯋꯥꯗꯤ ꯐꯖꯅ ꯈꯪꯗꯧꯁꯦ ꯑꯩꯈꯣꯏꯒꯤ ꯏꯆꯦ ꯑꯌꯥꯡ ꯂꯩꯃꯈꯛꯅꯤ꯫ ꯍꯌꯦꯡ ꯆꯠꯄꯗ ꯃꯥꯗ ꯍꯪꯉꯛꯄ ꯍꯥꯏꯗꯨꯅꯤ꯫" ꯑꯈꯥꯛ ꯂꯩꯃꯅ ꯑꯃꯨꯛ, "ꯍꯣꯏ, ꯍꯣꯏ, ꯈꯔ ꯍꯦꯛ ꯍꯪꯕꯤꯔꯛꯑꯣ ꯏꯅꯝꯃꯗ꯫ ꯌꯥꯗꯕ ꯌꯥꯗꯦ ꯀꯟꯅ ꯍꯥꯏꯔꯛꯏ ꯍꯥꯏꯕꯤꯔꯝꯃꯨꯀꯣ ꯑꯩꯒ꯭ꯌꯥꯅ꯫" "ꯍꯣꯏꯅꯦ, ꯍꯣꯏꯅꯦ, ꯀꯦꯔꯛꯑꯅꯨ, ꯅꯔꯩꯒꯗꯣ ꯀꯣꯜꯂꯛꯑꯅꯨ꯫" ꯑꯈꯥꯛ ꯂꯩꯃꯗꯨ ꯃꯔꯩꯗꯨ ꯇꯞ ꯇꯥꯏ ꯀꯣꯜꯂꯒ ꯍꯥꯏꯔꯛꯏ, "ꯁꯤꯕꯨ ꯑꯩꯅ ꯀꯦꯅꯤꯡꯗꯅ ꯀꯦꯔꯤꯔꯣ? ꯑꯣꯏꯅꯖꯔꯤꯅꯤ ꯀꯩꯅꯣ ꯑꯩꯒ꯭ꯌꯥꯗ꯫" "ꯍꯣ, ꯌꯥꯔꯦꯁꯦ, ꯑꯩ ꯊꯕꯛ ꯌꯥꯝꯃꯤ, ꯑꯁꯣꯝꯗ ꯆꯠꯂꯨꯈꯤꯒꯦꯀꯣ꯫" "ꯀꯥꯏꯗꯅꯣ ꯑꯃꯨꯛ? ꯁꯤꯗ ꯁꯨꯝ ꯂꯩꯔꯣꯕ?" "ꯍꯩ, ꯅꯆꯦ ꯌꯥꯏꯃꯒꯤꯗ ꯆꯠꯂꯨꯒꯦꯅꯦ ꯍꯩ, ꯃꯥꯒꯤꯗꯤ ꯍꯦꯛꯇ ꯆꯠꯄꯤꯕ ꯉꯝꯗꯦ꯫" ꯍꯧꯔꯛꯑꯗꯧꯅꯤ ꯉꯥꯏꯍꯥꯛꯇꯪ ꯀꯦꯕꯁꯤꯗ꯫ "ꯍꯩ, ꯇꯧꯗ ꯌꯥꯗꯕꯅꯤ꯫ ꯅꯪꯅ ꯀꯦꯔꯤ ꯁꯨꯃꯥꯏꯅ ꯃꯥꯁꯨ ꯀꯦꯅꯤꯡꯂꯝꯅꯤꯅꯦ꯫ ꯑꯩ ꯉꯥꯏꯍꯥꯛꯇ ꯆꯕꯥꯟ ꯊꯥꯗꯣꯛꯎꯒꯦ, ꯀꯥꯟꯗꯦ꯫" "ꯍꯣ, ꯆꯠꯄꯤꯔꯨꯔꯣ, ꯆꯠꯄꯤꯔꯨꯔꯣ꯫ ꯑꯩꯁꯨ ꯂꯥꯏꯔꯤꯛꯀꯤ ꯑꯝꯇ ꯇꯧꯍꯧꯈꯤꯒꯦ꯫" "ꯇꯧꯔꯣ, ꯇꯧꯔꯣ꯫" ꯅꯨꯃꯤꯠꯇꯨ ꯍꯧꯈ꯭ꯔꯦ꯫ ꯖꯣꯝꯔꯥꯖꯀꯤ ꯁꯦꯗ꯭ꯌꯨꯜ ꯂꯩꯕꯅ ꯆꯠꯅꯅꯕ ꯁꯦꯝ ꯁꯥꯔꯝꯃꯤ꯫ ꯃꯇꯝꯗꯤ ꯋꯥꯠꯂꯤ, ꯑꯗꯨꯅ ꯃꯆꯦꯒꯤ ꯃꯅꯥꯛꯇ ꯆꯪꯂꯝꯒꯦ ꯈꯜꯂꯤ꯫ ꯂꯣꯏꯁꯤꯟꯕ ꯂꯣꯏꯔꯗꯨꯅ ꯈꯣꯡꯗꯣꯏꯔꯛꯂꯦ꯫ ꯌꯧꯔꯦ ꯃꯆꯦꯒꯤ ꯃꯌꯨꯝ ꯑꯗꯨ꯫ ꯀꯅꯥꯁꯨ ꯎꯗꯦ꯫ ꯃꯥꯡꯒꯣꯜ ꯑꯗꯨꯗ ꯐꯝꯗꯨꯅ ꯃꯆꯦꯕꯨ ꯀꯧꯏ꯫ "ꯏꯆꯦ! ꯇꯥꯕ꯭ꯔꯣ? ꯀꯅꯥꯝ ꯂꯩꯇ꯭ꯔꯣ? ꯍꯣ ꯏꯆꯦ!" ꯖꯣꯝꯔꯥꯖꯅ ꯀꯧꯔꯛꯄꯅꯤ꯫ ꯃꯆꯦ ꯑꯌꯥꯡ ꯂꯩꯕꯗꯨ ꯊꯣꯛꯂꯛꯏ꯫ ꯃꯇꯝ ꯀꯨꯏꯅ ꯎꯅꯗ꯭ꯔꯕꯅꯤ꯫ ꯃꯆꯦꯅ ꯃꯤ ꯑꯣꯟꯗꯨꯅ ꯁꯥꯏꯑꯣꯟ ꯇꯧꯈ꯭ꯔꯕꯅꯤꯅ ꯄꯥꯛꯅ ꯆꯠꯄꯁꯨ ꯉꯝꯅꯗ꯭ꯔꯦ꯫ ꯃꯧꯄ꯭ꯋꯥꯕꯨ ꯎꯕꯗ ꯃꯄꯨꯛꯅꯤꯡ ꯅꯨꯡꯁꯤꯔꯛꯏ꯫ "ꯇꯣꯟꯗꯥꯡ, ꯅꯪ ꯂꯥꯛꯏꯕ꯭ꯔꯥ? ꯎꯗꯕ ꯀꯨꯏꯔꯦ꯫ ꯏ ꯄꯥꯎꯁꯨ ꯐꯥꯎꯔꯛꯇ꯭ꯔꯦꯗꯣ꯫" ꯖꯣꯝꯔꯥꯖꯅ ꯑꯃꯨꯛ, "ꯁꯪꯗꯕꯒꯤꯅꯦ ꯏꯆꯦ, ꯅꯨꯡꯉꯥꯏꯔꯤꯕ꯭ꯔꯣ?" "ꯑꯩꯕꯨꯗꯤ ꯅꯨꯡꯉꯥꯏꯔꯤꯌꯦ, ꯅꯣꯏꯗꯤ ꯀꯝꯗꯧꯔꯤ?" "ꯍꯥꯃꯨ ꯍꯥꯃꯨꯅꯦ ꯏꯆꯦ, ꯏꯆꯦꯕꯨ ꯊꯕꯛ ꯑꯆꯤꯟꯕꯒ ꯂꯩꯕ꯭ꯔꯣ? ꯋꯥꯔꯤ ꯁꯥꯟꯅꯅꯤꯡꯗꯨꯅ ꯂꯥꯛꯏꯕꯅꯤ, ꯄꯨꯡ 1 ꯇꯥꯕꯒ ꯑꯃꯨꯛ ꯆꯠꯇꯧꯕꯅꯦ ꯑꯩꯁꯦ꯫" "ꯂꯩꯇꯦ ꯂꯩꯇꯦ, ꯀꯩ ꯋꯥꯅꯣ ꯍꯥꯏꯌꯨ ꯇꯥꯁꯤ꯫" "ꯅꯃꯧ ꯅꯨꯄꯤꯗꯣ ꯁꯥꯌꯣꯟ ꯇꯧꯅꯤꯡꯉꯦꯅ ꯅꯤꯡꯉꯥꯏ ꯇꯧꯔꯤ, ꯀꯝꯗꯧꯁꯤꯒꯦ ꯏꯆꯦ?" ꯑꯌꯥꯡ ꯂꯩꯃꯅ ꯑꯃꯨꯛ, "ꯐꯩꯅꯦ, ꯀꯩꯗꯧꯔꯒꯦ ꯑꯗꯨꯗꯤ? ꯁꯤꯗ ꯀꯣꯛ ꯊꯥꯔꯛꯂꯣ, ꯑꯩꯁꯨ ꯃꯤꯔꯣꯜꯒ ꯂꯩꯖꯗꯕꯒꯅꯦ ꯃꯄꯥ ꯆꯥꯅꯔꯅꯤ꯫ ꯑꯗꯨꯗ ꯂꯨꯕ ꯑꯃꯅ꯫" "ꯀꯩ ꯂꯨꯕꯅꯣ ꯇꯣꯟꯗꯥꯡ?" "ꯁꯨꯝꯗꯧꯕꯅꯤ, ꯃꯥꯅ ꯁꯥꯌꯣꯟ ꯇꯧꯅꯤꯡꯂꯤꯁꯦ ꯀꯣꯔꯤꯌꯥꯗꯅꯤꯅꯦ ꯏꯆꯦ꯫" "ꯍꯩꯃꯥ, ꯀꯔꯤꯒꯤꯅꯣ ꯑꯗꯨꯛ ꯂꯥꯞꯅ?" "ꯀꯔꯤ, ꯃꯣꯏꯒꯤ ꯗ꯭ꯔꯃꯥ ꯌꯦꯡꯕꯗ ꯑꯣꯄꯥ ꯀꯧꯕ ꯌꯥꯎ ꯃꯥꯜꯂꯦ, ꯑꯗꯨ ꯊꯤꯔꯨꯅꯤ ꯍꯥꯏꯔꯤ꯫" ꯑꯌꯥꯡ ꯂꯩꯃ ꯅꯣꯛꯂꯒ, "ꯏꯍꯦ, ꯃꯉꯥꯎ ꯊꯤꯈ꯭ꯔꯦꯗꯀꯣ ꯑꯩꯒꯤ ꯏꯃꯧꯁꯦ꯫ ꯑꯗꯨꯗꯤ ꯅꯪꯗꯤ ꯀꯔꯤ ꯈꯜꯂꯤꯕ?" "ꯈꯟꯐꯝ ꯈꯪꯗ꯭ꯔꯦ ꯏꯆꯦ, ꯑꯗꯨꯒꯤ ꯍꯪꯉꯤꯕꯅꯦ ꯑꯩꯁꯨ꯫" "ꯐꯔꯦ ꯐꯔꯦ, ꯑꯗꯣ ꯑꯗꯨꯛ ꯂꯥꯞꯅ ꯑꯩꯗꯤ ꯊꯥꯕ ꯄꯥꯝꯗꯦꯗꯣ꯫ ꯑꯇꯣꯞꯄ ꯀꯟꯇ꯭ꯔꯤꯗꯗꯤ ꯑꯩꯒꯤ ꯏꯆꯥ ꯏꯅꯥꯎ ꯂꯩ, ꯀꯣꯔꯤꯌꯥꯗꯗꯤ ꯂꯩꯇꯦ꯫ ꯀꯔꯤꯁꯨ ꯈꯪꯗꯕ ꯃꯐꯝꯗꯨꯗ ꯅꯆꯦꯗꯤ ꯊꯥꯅꯤꯡꯗ꯭ꯔꯤꯕ꯫" "ꯍꯣꯏ ꯏꯆꯦ, ꯑꯩ ꯊꯦꯝꯂꯒ ꯌꯥꯕ꯭ꯔꯥ ꯌꯦꯡꯉꯒꯦ, ꯌꯥꯗ꯭ꯔꯒꯅ ꯊꯣꯛꯄ ꯇꯧꯔꯒꯦ꯫ ꯆꯠꯂꯨꯈꯤꯒꯦꯀꯣ ꯏꯆꯦ꯫" "ꯆꯠꯂꯨꯔꯣ, ꯆꯠꯂꯨꯔꯣ꯫" ꯃꯆꯦꯒꯤ ꯃꯅꯥꯛꯇ ꯂꯥꯛꯏ ꯃꯧꯄ꯭ꯋꯥ ꯏꯇꯣꯟ ꯇꯣꯟꯕꯗꯨ꯫ ꯑꯆꯥꯊꯥꯎꯇꯤꯟꯅ, "ꯆꯦꯇꯣꯟ, ꯅꯪ ꯌꯥꯝ ꯍꯔꯥꯎꯏ ꯀꯩꯒꯤꯅꯣ? ꯍꯔꯥꯎꯕ ꯌꯥꯗ꯭ꯔꯕꯣ ꯍꯥꯏꯁꯦ?" ꯆꯅꯝꯅ ꯈꯨꯝꯃꯛꯄꯅꯤ꯫ "ꯌꯥꯏ, ꯑꯗꯣ ꯀꯩꯒꯤꯅꯣꯕ? ꯀꯩ ꯍꯥꯏꯅꯔꯒꯦꯕ? ꯉꯔꯥꯡ ꯃꯤꯇꯤꯡꯗ ꯑꯩꯗꯤ ꯄꯤꯛꯇ꯭ꯔꯨꯅꯤꯅ ꯌꯥꯎꯍꯟꯗꯦ꯫" ꯆꯅꯝꯅ ꯑꯃꯨꯛ, "ꯀꯩꯝ ꯍꯥꯏꯅꯗꯦꯗ, ꯅꯪ ꯆꯥꯎꯔꯀꯥꯟꯗ ꯌꯥꯎꯗꯣꯏꯁꯤꯗꯤ꯫" ꯑꯆꯥꯊꯥꯎꯇꯤꯟꯅ ꯑꯃꯨꯛ, "ꯏꯕꯥꯏ ꯂꯐꯣꯏꯗꯣ ꯊꯦꯡꯅꯩꯉꯣ, ꯃꯥꯅ ꯌꯥꯝ ꯍꯥꯏꯔꯛꯑꯦ꯫ ꯅꯣꯏ ꯅꯄꯥꯒꯤ ꯏꯕꯥꯏꯔꯣ ꯍꯥ? ꯋꯥꯊꯤ ꯋꯥꯔꯦꯝ ꯀꯩ ꯍꯥꯏꯔꯛꯂꯤꯅꯣ ꯍꯥꯏꯌꯨ꯫" "ꯂꯥꯎꯔꯛꯀꯅꯨꯕ, ꯅꯥꯀꯣꯡꯁꯦ ꯁꯦꯒꯥꯏꯔꯦ ꯑꯋꯣꯏꯕ, ꯆꯩꯔꯛꯀꯅꯤ, ꯇꯜꯂꯦ꯫ ꯁꯠ ꯍꯥꯏꯔꯛꯑꯣ, ꯅꯠꯇ꯭ꯔꯗꯤ ꯄꯥꯎ ꯄꯨꯕ ꯃꯤ ꯆꯩ ꯆꯥꯅꯤ꯫ ꯏꯆꯦ ꯇꯣꯟꯗꯤ ꯃꯤꯔꯝꯂꯦꯟꯗ ꯁꯥꯌꯣꯟ ꯇꯧꯔꯅꯤ ꯍꯥꯏ, ꯆꯨꯝꯕ꯭ꯔꯣ?" "ꯍꯣꯏ, ꯆꯨꯝꯃꯤ꯫ ꯑꯇꯣꯞꯄ ꯀꯩ ꯍꯥꯏꯔꯛꯏ? ꯅꯔꯣꯜ ꯆꯨꯝꯃꯨ꯫ ꯑꯇꯩꯗꯤ ꯀꯩꯝ ꯍꯥꯏꯔꯛꯇꯦꯗ꯫ ꯅꯆꯤꯟꯗꯣ ꯊꯤꯅꯣ, ꯁꯠ ꯁꯠ ꯍꯥꯏꯔꯛꯑꯣ, ꯌꯥꯝ ꯊꯨꯅ꯫ ꯏꯆꯦ ꯇꯣꯟ ꯌꯥꯝ ꯅꯨꯡꯁꯤ, ꯑꯩꯅ ꯁꯦꯟꯅꯧ, ꯈꯔ ꯂꯝ ꯍꯦꯜꯂꯤ ꯍꯥꯏꯔꯛꯏ꯫ ꯍꯦꯔꯥ, ꯃꯁꯤ ꯑꯩꯅ ꯆꯠꯇ꯭ꯔꯤꯀꯥꯟꯗ ꯑꯃꯨꯛꯇꯗꯤ ꯅꯩꯔꯝꯒꯦ꯫ ꯌꯥꯝ ꯄꯦꯟꯗꯦ, ꯑꯉꯥꯡꯗꯒ ꯏꯟꯁꯤꯟꯗꯅ꯫ ꯑꯠꯁꯥ ꯇꯥꯎꯇꯤꯟꯅ ꯑꯃꯨꯛ ꯑꯩꯅ ꯇꯝꯕꯅꯦꯅ ꯍꯥꯏꯔꯨꯅꯨꯀꯣ꯫ ꯏꯆꯦꯇꯣꯟ, ꯑꯩ ꯆꯠꯂꯦ ꯁꯥꯟꯅꯕ, ꯕꯥꯏ ꯕꯥꯏ꯫ ꯈꯪꯅꯤꯗꯅ, ꯅꯨꯡꯉꯥꯏꯅꯤ꯫ ꯁꯨꯝ ꯍꯦꯟꯖꯜꯂꯛꯑꯕꯅꯤꯅ ꯊꯕꯛ ꯍꯧꯔꯒꯦ꯫ ꯀꯅꯥ ꯂꯩ? ꯆꯥꯛꯍꯥꯎ ꯆꯦꯟꯁꯤꯜꯂꯛꯇꯨꯅ, ꯁꯅꯥꯏꯕꯦꯝꯃ, ꯅꯅꯥꯏ ꯆꯥꯛꯍꯥꯎ ꯂꯩ, ꯀꯩ ꯇꯥꯛꯄꯤꯒꯗꯕ? ꯋꯥ ꯍꯥꯏꯒꯦ, ꯂꯐꯣꯏꯅꯅꯦ ꯁꯨꯝ ꯍꯦꯟꯖꯜꯂꯛꯑꯦ꯫ ꯄꯔꯥ ꯑꯃ ꯇꯝꯕꯤꯗꯕ ꯌꯥꯗ꯭ꯔꯦ꯫ ꯑꯩ ꯁꯥꯎꯔꯒꯦ ꯈꯟꯕꯅꯤ, ꯉꯝꯂꯣꯏꯗꯧꯔꯦ꯫ ꯌꯥꯋꯥ ꯐꯤꯒꯩ ꯁꯦꯡꯕꯤꯌꯣ, ꯅꯅꯥꯏ ꯀꯩ ꯇꯧꯖꯧ ꯍꯥꯏꯕꯅꯣ? ꯍꯣꯔꯦꯟ ꯃꯥꯅ ꯆꯥꯗꯧꯕ ꯃꯊꯦꯜꯗꯨꯗꯅꯦ ꯎ ꯃꯣꯔꯣꯛ 10 ꯍꯥꯞꯆꯤꯜꯂꯨ, ꯃꯈꯣꯡ ꯍꯥꯝꯊꯍꯜꯂꯨ, ꯑꯩ ꯄꯦꯟꯅ ꯌꯦꯡꯒꯦ꯫ ꯐꯒꯅꯤ ꯁꯅꯥꯏꯕꯦꯝꯃ, ꯅꯅꯥꯏ ꯁꯣꯏꯗꯅꯕ ꯂꯤꯂꯥ ꯇꯧꯖꯒꯦ꯫ ꯆꯅꯝꯅ, ꯆꯥꯛꯍꯥꯎꯁꯨ ꯆꯠꯈ꯭ꯔꯦ, ꯅꯣꯛꯃꯤ ꯅꯣꯛꯃꯤ ꯂꯩ꯫ ꯆꯅꯝꯗꯨ ꯃꯄꯨꯛꯅꯤꯡꯗ ꯈꯜꯂꯤ, ꯑꯗꯣ ꯏꯄꯥꯒꯤ ꯃꯅꯥꯏ ꯑꯆꯥꯟꯕꯒꯤ ꯃꯆꯥꯅꯦ ꯍꯥꯏꯗꯨꯅ ꯌꯦꯡꯕꯤꯕꯩ ꯋꯥꯅꯤ ꯀꯩꯅꯣ꯫ ꯌꯥꯔꯛꯇ꯭ꯔꯗꯤ ꯅꯪ ꯍꯣꯔꯦꯟ ꯅꯨꯡꯉꯥꯏꯅꯤꯗꯅ꯫